ꯔꯥꯃꯥꯅꯟꯗ, ꯋꯥꯈꯜ ꯇꯥꯃꯤꯟꯅꯕ ꯃꯊꯧ ꯇꯥꯏ, EYL꯫ ꯂꯝꯗꯝ ꯑꯁꯤꯗ ꯅꯤꯡꯁꯤꯡꯕ ꯊꯣꯛꯇ꯭ꯔꯕ ꯃꯇꯝꯗꯒꯤ ꯍꯧꯃꯤꯟ ꯀꯥꯃꯤꯟꯅꯔꯛꯂꯤꯕ ꯌꯦꯜꯍꯧ ꯐꯨꯔꯨꯞꯁꯤꯡꯒꯤ ꯃꯔꯛꯇ ꯍꯨ ꯀꯥꯝꯁꯤꯟꯗꯨꯅ ꯏꯅꯥꯠ ꯂꯥꯏꯅꯤꯡ ꯂꯤꯆꯠꯇ ꯆꯠꯅꯕꯤ ꯁꯛꯇꯝ ꯃꯥꯡꯍꯟꯅꯕ ꯍꯣꯠꯅꯔꯤꯕ ꯇꯈꯦꯂꯝꯕꯝ ꯔꯥꯃꯥꯅꯟꯗ, ꯑꯊꯨꯕ ꯃꯇꯝꯗ ꯏꯅꯥꯠ ꯌꯣꯛꯈꯠ ꯂꯨꯞ EYLꯒ ꯋꯥꯈꯜ ꯇꯥꯃꯤꯟꯅꯕ ꯄꯥꯝꯃꯤ ꯍꯥꯏꯅ ꯂꯨꯞ ꯑꯁꯤꯒꯤ ꯆꯦꯔꯣꯜ ꯑꯃꯅ ꯐꯣꯡꯗꯣꯔꯛꯂꯦ꯫ ꯆꯦꯔꯣꯜ ꯑꯁꯤꯅ ꯍꯥꯏ, ꯃꯤꯌꯥꯝꯒꯤ ꯏ-ꯄꯥꯎꯒꯤ ꯄꯥꯝꯕꯩꯒꯤ ꯈꯨꯠꯊꯥꯡꯗ ꯈꯪꯍꯟꯈꯤꯕꯁꯨ ꯂꯩꯔꯦ꯫ ꯂꯥꯏꯅꯤꯡ ꯁꯟꯗꯣꯛꯄꯒꯤ ꯃꯤꯡꯗ ꯂꯝꯗꯝ ꯑꯁꯤꯗ ꯂꯩꯔꯤꯕ ꯌꯦꯜꯍꯧ ꯐꯨꯔꯨꯞꯁꯤꯡꯒꯤ ꯃꯔꯛꯇ ꯈꯥꯏꯕꯨꯡ ꯇꯥꯍꯟꯕ, ꯅꯨꯡꯁꯤꯅꯍꯟꯗꯕ, ꯌꯦꯡꯊꯤꯅꯍꯟꯕ, ꯅꯥꯠ ꯆꯠꯅꯕꯤ ꯁꯛꯇꯝ ꯃꯨꯊꯠꯅꯕ ꯂꯤꯁꯥꯡ ꯁꯤꯠꯅ ꯂꯦꯞꯄ ꯂꯩꯇꯅ ꯆꯠꯊꯗꯨꯅ ꯂꯥꯛꯂꯦ꯫ ꯂꯩꯕꯥꯛ ꯑꯁꯤꯗ ꯃꯥꯅ ꯃꯥꯅ ꯆꯠꯅꯤꯡꯕ ꯂꯥꯏꯅꯤꯡ ꯆꯠꯄ ꯌꯥꯏ ꯍꯥꯏꯗꯨꯅꯁꯨ ꯌꯦꯜꯍꯧ ꯐꯨꯔꯨꯞꯁꯤꯡꯒꯤ ꯂꯥꯏꯅꯤꯡ ꯂꯤꯆꯠ, ꯅꯥꯠ ꯁꯛꯇꯝ ꯃꯨꯊꯠꯅꯕ ꯍꯣꯠꯅꯔꯣꯏꯗꯕꯅꯤ꯫ ꯎꯈꯣꯡꯁꯥꯡ ꯑꯋꯥꯡ ꯂꯩꯀꯥꯏꯗ ꯂꯩꯕ ꯇꯈꯦꯂꯝꯕꯝ ꯔꯥꯃꯥꯅꯟꯗ, ꯆꯍꯤ 48, ꯑꯄꯣꯛꯄ ꯇꯤ ꯔꯥꯖꯣꯅ ꯂꯥꯏꯅꯤꯡ ꯁꯟꯗꯣꯛꯄꯒꯤ ꯃꯥꯏꯈꯨꯝ ꯎꯞꯇꯨꯅ ꯂꯝꯗꯝ ꯑꯁꯤꯗ ꯅꯨꯡꯁꯤ ꯆꯥꯟꯅꯅ ꯂꯩꯃꯤꯟꯅꯔꯤꯕ ꯐꯨꯔꯨꯞꯁꯤꯡꯒꯤ ꯃꯔꯛꯇ ꯌꯦꯡꯊꯤꯅꯍꯟꯅꯕ ꯍꯣꯠꯅꯔꯦ꯫ ꯍꯤꯔꯝ ꯑꯁꯤꯗ ꯆꯦꯟꯅꯔꯤꯕ ꯇꯤ ꯔꯥꯃꯥꯅꯟꯗ ꯑꯊꯨꯕ ꯃꯇꯝꯗ EYLꯒ ꯋꯥꯈꯜ ꯇꯥꯃꯤꯟꯅꯅꯕ ꯈꯪꯍꯜꯂꯛꯂꯦ꯫ ꯂꯨꯞꯅ ꯍꯥꯏꯖꯕ ꯑꯁꯤꯗ ꯊꯧꯑꯣꯏꯗ꯭ꯔꯕꯗꯤ ꯂꯩꯕꯥꯛ ꯃꯤꯌꯥꯝ, ꯃꯩꯇꯩ ꯏꯅꯥꯠꯂꯣꯏꯁꯤꯡ, ꯌꯦꯜꯍꯧ ꯐꯨꯔꯨꯞꯁꯤꯡꯒ ꯂꯣꯏꯅꯅ ꯑꯀꯟꯕ ꯈꯣꯡꯖꯪ ꯆꯪꯁꯤꯟꯕꯒ ꯂꯣꯏꯅꯅ ꯀꯥꯁꯨ ꯆꯩꯔꯥꯞ ꯂꯣꯏꯁꯪꯒꯤ ꯃꯇꯦꯡꯁꯨ ꯂꯧꯒꯅꯤ ꯍꯥꯏꯔꯦ꯫ ꯆꯠꯅꯤꯡꯕ ꯂꯥꯏꯅꯤꯡ ꯆꯠꯄꯗ ꯂꯨꯞ ꯑꯁꯤꯅ ꯑꯊꯤꯡꯕ ꯂꯩꯇꯦ꯫ ꯂꯥꯏꯅꯤꯡ ꯑꯃꯅ ꯑꯃꯕꯨ ꯏꯀꯥꯏ ꯈꯨꯝꯅꯁꯤ꯫ ꯏꯪ ꯇꯞꯄ, ꯆꯥꯎꯈꯠꯄ ꯈꯨꯟꯅꯥꯏ ꯑꯃ ꯁꯦꯝꯒꯠꯃꯤꯟꯅꯔꯁꯤ ꯍꯥꯏꯔꯦ꯫ ꯑꯃꯔꯣꯝꯗ, ꯗꯦꯃꯣꯀ꯭ꯔꯦꯁꯤ ꯆꯠꯄ ꯂꯩꯕꯥꯛ ꯑꯃ ꯑꯣꯏꯅ ꯂꯝꯗꯝ ꯑꯁꯤꯒꯤ ꯃꯤꯌꯥꯝꯅ ꯆꯠꯅꯤꯡꯕ ꯂꯥꯏꯅꯤꯡ ꯆꯠꯄꯗ ꯁꯪꯕꯤꯙꯥꯟꯅ ꯑꯌꯥꯕ ꯄꯤꯔꯦ꯫ ꯑꯗꯨꯕꯨ ꯂꯥꯏꯅꯤꯡ ꯑꯃꯅ ꯑꯇꯣꯞꯄ ꯂꯥꯏꯅꯤꯡ ꯑꯃꯕꯨ ꯍꯟꯊꯅ ꯂꯧꯕꯗꯤ ꯂꯥꯟꯒꯅꯤ꯫ ꯂꯥꯏꯅꯤꯡ ꯃꯁꯦꯜꯒꯤ ꯃꯔꯛꯇ ꯏꯀꯥꯏ ꯈꯨꯝꯅꯃꯤꯟꯅꯁꯤ ꯍꯥꯏꯅ ꯃꯣꯏꯔꯥꯡ ACꯒꯤ MLA ꯊꯣꯉꯥꯝ ꯁꯥꯟꯇꯤꯅ ꯉꯔꯥꯡ ꯃꯣꯏꯔꯥꯡ ꯀꯨꯃꯥꯝ ꯂꯩꯀꯥꯏ ꯅꯨꯄꯥ ꯍꯣꯂꯤ ꯗꯜꯒꯤ ꯅꯦꯄꯥꯜꯒꯤ ꯀꯠꯃꯟꯗꯨꯒꯤꯗꯃꯛ ꯇꯤꯔꯊ ꯌꯥꯇ꯭ꯔꯥ ꯂꯝꯊꯥꯕꯒꯤ ꯊꯧꯔꯝꯗ ꯐꯣꯡꯗꯣꯛꯈ꯭ꯔꯦ꯫ ꯃꯤꯑꯣꯏ 40ꯅ ꯁꯥꯕ ꯇꯤꯔꯊ ꯌꯥꯇ꯭ꯔꯥ ꯂꯝꯊꯥꯕ ꯑꯗꯨꯒ ꯃꯔꯤ ꯂꯩꯅꯅ MLA ꯊꯣꯉꯥꯝ ꯁꯥꯟꯇꯤꯅ ꯃꯈꯥ ꯇꯥꯅ ꯐꯣꯡꯗꯣꯛꯈꯤꯕꯗ, ꯉꯔꯥꯡ ꯂꯝꯊꯥꯔꯤꯕ ꯃꯤꯑꯣꯏꯁꯤꯡ ꯑꯁꯤꯅ ꯅꯦꯄꯥꯜ ꯐꯥꯎꯕ ꯆꯠꯄꯗ ꯅꯨꯡꯁꯤ ꯆꯥꯟꯅꯕꯒꯤ ꯄꯥꯎꯖꯦꯜ ꯄꯤꯔꯝꯒꯅꯤ ꯍꯥꯏꯕꯒꯤ ꯊꯥꯖꯕ ꯊꯝꯂꯦ꯫ ꯂꯣꯏꯅꯅ ꯈꯣꯡꯆꯠ ꯑꯁꯤꯅ ꯑꯩꯈꯣꯏ ꯃꯁꯦꯜꯒꯤ ꯃꯔꯛꯇ ꯈꯦꯠꯅꯕ ꯂꯩꯇꯕ ꯁꯥꯟꯇꯤꯒꯤ ꯄꯥꯎꯖꯦꯜ ꯄꯤꯔꯝꯕ ꯑꯣꯏꯔꯁꯅꯨ ꯍꯥꯏꯈꯤ꯫ ꯅꯥꯀꯜ ꯑꯃꯔꯣꯝꯗ ꯀꯪꯂꯩꯄꯥꯛ ꯃꯅꯤꯄꯨꯔꯗ ꯂꯩꯃꯤꯟꯅꯔꯤꯕ ꯇꯣꯉꯥꯟ ꯇꯣꯉꯥꯟꯕ ꯐꯨꯔꯨꯞꯁꯤꯡꯒꯤ ꯃꯐꯝꯗ ꯅꯨꯡꯁꯤ ꯆꯥꯟꯅꯅ ꯂꯩꯃꯤꯟꯅꯁꯤ ꯑꯃꯗꯤ ꯂꯥꯏꯅꯤꯡ ꯑꯃꯅ ꯑꯃꯕꯨ ꯏꯀꯥꯏ ꯈꯨꯝꯅꯅ ꯍꯤꯡꯃꯤꯟꯅꯁꯤ꯫ ꯀꯅꯥ ꯀꯅꯥꯒꯨꯝꯕꯒꯤ ꯂꯥꯏꯅꯤꯡ ꯂꯨꯞꯁꯤꯡꯅ ꯃꯥꯒꯤ ꯃꯥꯒꯤ ꯂꯥꯏꯅꯤꯡ ꯂꯨꯞ, ꯂꯥꯏꯅꯤꯡ ꯂꯝꯕꯤ ꯑꯗꯨ ꯁꯟꯗꯣꯛꯅꯕ ꯅꯠꯇ꯭ꯔꯒ ꯆꯥꯎꯊꯣꯛꯅꯕ ꯍꯣꯠꯅꯕꯗ ꯑꯇꯣꯞꯄ ꯑꯇꯩ ꯂꯥꯏꯅꯤꯡ ꯂꯝꯕꯤꯗ ꯀꯥꯏꯔꯛꯀꯗꯕ ꯋꯥꯍꯩ ꯋꯥꯇꯥ, ꯊꯧꯑꯣꯡ ꯀꯌꯥ ꯇꯧꯗꯅꯕ ꯐꯨꯔꯨꯞ ꯈꯨꯗꯤꯡꯃꯛꯅ ꯋꯥꯈꯜ ꯇꯥꯃꯤꯟꯅꯕ ꯃꯊꯧ ꯇꯥꯏ ꯍꯥꯏꯅ ꯑꯃꯥꯏ ꯄꯤꯕ ꯑꯄꯨꯟ ꯂꯨꯞ ꯀꯪꯂꯩꯄꯥꯛ, ꯑꯄꯥꯜ ꯀꯪꯂꯩꯄꯥꯛꯀꯤ ꯁꯦꯀ꯭ꯔꯦꯇꯔꯤ ꯀꯦ ꯆꯤꯡꯈꯩꯉꯥꯟꯕ ꯃꯤꯇꯩꯅ ꯐꯣꯡꯗꯣꯛꯈ꯭ꯔꯦ꯫ ꯋꯥꯐꯝ ꯑꯁꯤ ꯉꯔꯥꯡ ꯀꯩꯁꯥꯝꯄꯥꯠ ꯀꯩꯁꯥꯝ ꯂꯩꯀꯥꯏ ꯀꯝꯃꯨꯅꯤꯇꯤ ꯍꯣꯜꯗ ꯄꯥꯡꯊꯣꯛꯈꯤꯕ ꯋꯥꯀꯠ ꯃꯤꯐꯝꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯉꯁꯤ ꯐꯥꯎꯕ ꯑꯄꯥꯜ ꯀꯪꯂꯩꯄꯥꯛꯅ ꯆꯤꯡꯃꯤ ꯇꯝꯃꯤ ꯃꯆꯤꯟ ꯃꯅꯥꯎ ꯑꯣꯏꯕꯒꯤ ꯃꯔꯤ ꯑꯃꯗꯤ ꯂꯥꯏꯅꯤꯡ ꯂꯝꯕꯤꯕꯨ ꯏꯀꯥꯏ ꯈꯨꯝꯅꯕ ꯎꯠꯇꯨꯅ ꯂꯥꯛꯂꯦ꯫ ꯃꯇꯨꯡꯗꯁꯨ ꯃꯁꯤꯒꯤ ꯐꯤꯔꯦꯞ ꯑꯁꯤꯒꯤ ꯋꯥꯡꯃꯗ ꯀꯩꯗꯧꯅꯨꯡꯗꯁꯨ ꯂꯩꯔꯣꯏ꯫ ꯑꯗꯨꯃꯛꯄꯨ ꯑꯩꯈꯣꯏꯒꯤ ꯂꯥꯏꯅꯤꯡꯗ ꯈꯣꯏ ꯃꯎꯝꯗ ꯆꯩꯅ ꯊꯤꯟꯕꯒꯤ ꯍꯟꯖꯤꯟ ꯍꯟꯖꯤꯟ ꯍꯣꯠꯅꯔꯛꯂꯕꯗꯤ ꯑꯄꯥꯜ ꯀꯪꯂꯩꯄꯥꯛꯅ ꯃꯇꯨꯡꯗ ꯃꯤꯀꯨꯞ ꯑꯃ ꯐꯥꯎꯕ ꯇꯨꯃꯤꯟꯅ ꯂꯩꯊꯣꯛꯂꯣꯏ ꯍꯥꯏꯈꯤ꯫